ꯑꯍꯥꯟꯕꯗ ꯃꯔꯨꯑꯣꯏꯕ ꯄꯥꯎ꯫ ꯀꯨꯀꯤ ꯃꯤꯂꯤꯇꯦꯟꯠꯁꯤꯡ ꯊꯤꯡꯕ ꯉꯝꯕ ꯂꯣ ꯂꯩꯇ꯭ꯔꯕ꯭ꯔꯥ, ꯃꯈꯣꯏ ꯉꯥꯛꯅꯅꯕ ꯇꯣꯈꯥꯏꯕ ꯂꯣ ꯂꯩꯕ꯭ꯔꯥ ꯍꯥꯏꯅ RPI ꯑꯊꯋꯥꯂꯦꯒꯤ ꯅꯦꯁꯅꯦꯜ ꯁꯦꯀ꯭ꯔꯦꯇꯔꯤꯁꯨ ꯑꯣꯏꯔꯤꯕ ꯃꯅꯤꯄꯨꯔ ꯁ꯭ꯇꯦꯠ ꯀꯃꯤꯇꯤꯒꯤ ꯄ꯭ꯔꯁꯤꯗꯦꯟꯠ ꯃꯍꯦꯁꯣꯔ ꯊꯧꯅꯥꯎꯖꯝꯅ ꯍꯥꯏꯈ꯭ꯔꯦ꯫ ꯈꯨꯔꯨꯝꯖꯔꯤ꯫ ISTV Manipuri ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯀꯨꯀꯤ ꯃꯤꯂꯤꯇꯦꯟꯠꯁꯤꯡ ꯊꯤꯡꯕ ꯉꯝꯕ ꯂꯣ ꯂꯩꯇ꯭ꯔꯕ꯭ꯔꯥ, ꯃꯈꯣꯏ ꯉꯥꯛꯅꯅꯕ ꯇꯣꯈꯥꯏꯕ ꯂꯣ ꯂꯩꯕ꯭ꯔꯥ ꯍꯥꯏꯅ RPI ꯑꯊꯋꯥꯂꯦꯒꯤ ꯅꯦꯁꯅꯦꯜ ꯁꯦꯀ꯭ꯔꯦꯇꯔꯤꯁꯨ ꯑꯣꯏꯔꯤꯕ ꯃꯅꯤꯄꯨꯔ ꯁ꯭ꯇꯦꯠ ꯀꯃꯤꯇꯤꯒꯤ ꯄ꯭ꯔꯁꯤꯗꯦꯟꯠ ꯃꯍꯦꯁꯣꯔ ꯊꯧꯅꯥꯎꯖꯝꯅ ꯐꯣꯡꯗꯣꯔꯛꯂꯤ꯫ ꯃꯤꯅꯤꯁꯇ꯭ꯔꯤ ꯑꯣꯐ ꯍꯣꯝ ꯑꯦꯐꯤꯌꯔꯁ ꯑꯃꯁꯨꯡ ꯀꯨꯀꯤ ꯈꯨꯠꯂꯥꯏ ꯄꯥꯏꯕꯁꯤꯡꯒ ꯑꯅꯧꯕ ꯁꯨ ꯑꯦꯒ꯭ꯔꯤꯃꯦꯟꯠꯀꯤ ꯈꯨꯠꯌꯦꯛ ꯄꯤꯅꯈꯤꯕ ꯑꯁꯤꯒ ꯃꯔꯤ ꯂꯩꯅꯅ ꯃꯍꯥꯛꯅ ꯃꯈꯥ ꯇꯥꯔꯗꯨꯅ ꯃꯤꯅꯤꯁꯇ꯭ꯔꯤ ꯑꯣꯐ ꯍꯣꯝ ꯑꯦꯐꯤꯌꯔꯁ, UPF, KNO ꯑꯃꯁꯨꯡ ꯃꯅꯤꯄꯨꯔ ꯂꯩꯉꯥꯛꯀꯤ ꯑꯣꯐꯤꯁꯤꯌꯦꯜꯁꯤꯡꯒꯤ ꯑꯦꯒ꯭ꯔꯤꯃꯦꯟꯠ ꯑꯃ ꯁꯥꯏꯟ ꯇꯧꯅꯈꯤꯕ ꯑꯁꯤꯅ ꯃꯅꯤꯄꯨꯔ ꯃꯤꯌꯥꯝꯕꯨ ꯑꯄꯪꯕ ꯁꯤꯕ ꯑꯣꯏꯅ ꯊꯣꯛꯂꯦ꯫ ꯑꯦꯒ꯭ꯔꯤꯃꯦꯟꯠ ꯑꯁꯤꯒ ꯃꯔꯤ ꯂꯩꯅꯅ ꯃꯤꯅꯤꯁꯇ꯭ꯔꯤꯒꯤ ꯃꯥꯏꯀꯩꯗꯒꯤ ꯊꯥꯗꯣꯔꯛꯄ ꯄ꯭ꯔꯦꯁ ꯁ꯭ꯇꯦꯠꯃꯦꯟꯠꯇ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯁꯣꯛꯍꯟꯗꯕ ꯑꯃꯁꯨꯡ ꯅꯦꯁꯅꯦꯜ ꯍꯥꯏꯋꯦ ꯅꯝꯕꯔ 2 ꯍꯥꯡꯗꯣꯛꯄ ꯍꯥꯏꯕ ꯋꯥꯐꯝꯗ ꯍꯥꯏꯂꯥꯏꯠ ꯇꯧꯔꯒ ꯃꯤꯌꯥꯝꯗ ꯍꯔꯥꯎꯕ ꯄꯣꯛꯍꯟꯈꯤ꯫ ꯑꯃꯔꯣꯝꯗ ꯑꯦꯒ꯭ꯔꯤꯃꯦꯟꯠ ꯑꯗꯨꯗ ꯃꯔꯨ ꯑꯣꯏꯕ ꯊꯧꯗꯥꯡ ꯂꯧꯔꯤꯕ ꯀꯨꯀꯤ-ꯖꯣ ꯀꯥꯎꯟꯁꯤꯜꯅ ꯊꯣꯛꯂꯛꯄ ꯆꯦꯔꯣꯜꯗꯅ ꯅꯦꯁꯅꯦꯜ ꯍꯥꯏꯋꯦ ꯑꯁꯤ ꯍꯥꯟꯅꯗꯒꯤ ꯑꯊꯤꯡꯕ ꯊꯝꯈꯤꯗꯕꯅ ꯅꯧꯅ ꯍꯥꯡꯗꯣꯛꯀꯅꯤ ꯍꯥꯏꯕ ꯋꯥꯐꯝ ꯑꯁꯤ ꯆꯥꯟꯅꯗꯦ ꯍꯥꯏꯈꯤ꯫ ꯃꯁꯤꯗꯁꯨ ꯅꯠꯇꯅ ꯀꯨꯀꯤ ꯑꯃꯁꯨꯡ ꯃꯩꯇꯩ ꯑꯅꯤꯒꯤ ꯃꯔꯛꯇ ꯊꯝꯂꯝꯕ ꯕꯐꯔ ꯖꯣꯟ ꯑꯗꯨꯃꯛ ꯂꯩꯒꯅꯤ ꯍꯥꯏꯕ ꯋꯥꯐꯝ ꯐꯣꯡꯗꯣꯔꯛꯂꯤ꯫ ꯃꯁꯤꯅ ꯍꯥꯏꯅꯤꯡꯂꯤꯕ ꯑꯁꯤꯗꯤ ꯍꯥꯏꯋꯦ ꯑꯁꯤꯗ ꯃꯩꯇꯩ ꯆꯠꯄ ꯌꯥꯔꯣꯏ ꯍꯥꯏꯕꯅꯤ꯫ ꯑꯁꯨꯝꯅ ꯀꯣꯟꯁꯇꯤꯇ꯭ꯌꯨꯁꯟꯒꯤ ꯋꯥꯡꯃꯗ ꯊꯕꯛ ꯇꯧꯔꯤꯕ ꯀꯨꯀꯤ ꯃꯤꯂꯤꯇꯦꯟꯠ ꯑꯃꯁꯨꯡ ꯂꯩꯔꯤꯕ ꯂꯨꯞꯁꯤꯡ ꯑꯁꯤꯒꯤ ꯃꯊꯛꯇ ꯄꯥꯟꯕ ꯌꯥꯕ ꯂꯣ ꯑꯃꯠꯇ ꯂꯩꯇ꯭ꯔꯕ꯭ꯔꯥ, ꯅꯠꯇ꯭ꯔꯒ ꯃꯈꯣꯏ ꯑꯁꯤ ꯉꯥꯛ ꯁꯦꯟꯅꯅꯕ ꯀꯣꯟꯁꯇꯤꯇ꯭ꯌꯨꯁꯟꯗ ꯇꯣꯈꯥꯏꯕ ꯂꯣ ꯑꯃ ꯁꯦꯝꯗꯨꯅ ꯂꯩꯈ꯭ꯔꯕ꯭ꯔꯥ? ꯀꯨꯀꯤ-ꯖꯣ ꯀꯥꯎꯟꯁꯤꯜꯒꯤ ꯆꯦꯔꯣꯜ ꯑꯗꯨꯅ ꯄꯜꯂꯤꯕ ꯌꯥꯝꯅ ꯃꯔꯨꯑꯣꯏꯕ ꯋꯥꯐꯝ ꯑꯃꯅ ꯁꯦꯄꯔꯦꯠ ꯑꯦꯗꯃꯤꯅꯤꯁꯇ꯭ꯔꯦꯁꯟ ꯅꯠꯇꯅ ꯇꯨꯡ ꯀꯣꯏꯅ ꯇꯪꯗꯨ ꯂꯩꯇꯥꯕ ꯍꯥꯏꯕꯒꯤ ꯋꯥꯔꯤ ꯂꯩꯇꯦ ꯍꯥꯏꯅꯁꯨ ꯃꯌꯦꯛ ꯁꯦꯡꯅ ꯄꯜꯂꯤ꯫ ꯃꯤꯅꯤꯁꯇ꯭ꯔꯤ ꯑꯃꯁꯨꯡ ꯀꯨꯀꯤꯁꯤꯡꯒꯤ ꯃꯔꯛꯇ ꯍꯟꯗꯛ ꯁꯥꯟꯅꯈꯤꯕ ꯋꯥꯔꯤ ꯑꯃꯁꯨꯡ ꯄꯤꯅꯈꯤꯕ ꯑꯦꯒ꯭ꯔꯤꯃꯦꯟꯠ ꯑꯁꯤ ꯀꯔꯤ ꯀꯔꯝꯕ ꯃꯈꯜꯒꯤ ꯑꯦꯒ꯭ꯔꯤꯃꯦꯟꯠꯅꯣ ꯍꯥꯏꯕ ꯑꯗꯨ ꯆꯥꯎꯅ ꯆꯃꯝꯅꯕ ꯄꯣꯛꯍꯜꯂꯦ꯫ ꯑꯦꯒ꯭ꯔꯤꯃꯦꯟꯠ ꯑꯁꯤꯗ ꯑꯅꯧꯕ ꯒ꯭ꯔꯥꯎꯟ ꯔꯨꯜ ꯁꯦꯝꯂꯦ ꯍꯥꯏꯖꯤꯜꯂꯒ ꯍꯥꯟꯅꯗꯒꯤ ꯒ꯭ꯔꯥꯎꯟ ꯔꯨꯜ ꯊꯨꯒꯥꯏꯗꯨꯅ ꯂꯩꯔꯛꯂꯕ ꯀꯨꯀꯤ ꯃꯤꯂꯤꯇꯦꯟꯠꯁꯤꯡ ꯅꯧꯅ ꯁꯨ ꯇꯧꯅꯔꯦ꯫ ꯑꯗꯨꯒ ꯌꯥꯅꯔꯦ ꯍꯥꯏꯔꯤꯕ ꯋꯥꯐꯝꯁꯤꯡ ꯑꯁꯤꯅ ꯆꯌꯦꯠꯅꯍꯟꯗꯨꯅ ꯃꯤꯌꯥꯝꯕꯨ ꯑꯄꯪꯕ ꯁꯤꯕ ꯑꯣꯏꯅ ꯊꯣꯛꯂꯔꯤ꯫ ꯑꯦꯒ꯭ꯔꯤꯃꯦꯟꯠ ꯑꯁꯤꯗ ꯌꯥꯅꯔꯦ ꯍꯥꯏꯗꯨꯅ ꯃꯤꯅꯤꯁꯇ꯭ꯔꯤꯅ ꯊꯣꯛꯂꯛꯈꯤꯕ ꯆꯦꯔꯣꯜ ꯑꯃꯁꯨꯡ ꯀꯨꯀꯤꯒꯤ ꯃꯥꯏꯀꯩꯗꯒꯤ ꯊꯣꯛꯂꯛꯂꯤꯕ ꯆꯦꯔꯣꯜ ꯑꯅꯤ ꯑꯁꯤꯒꯤ ꯃꯔꯛꯇ ꯀꯣꯟꯇ꯭ꯔꯥꯗꯤꯛ ꯑꯣꯏꯗꯨꯅ ꯂꯩꯔꯤꯕ ꯑꯁꯤ ꯃꯅꯤꯄꯨꯔꯒꯤ ꯃꯤꯌꯥꯝ, ꯃꯔꯨꯑꯣꯏꯅ ꯃꯤꯍꯨꯠꯁꯤꯡꯅ ꯇꯨꯃꯤꯟꯅ ꯂꯩꯐꯝ ꯊꯣꯛꯇꯕꯅꯤ ꯍꯥꯏꯅ ꯃꯍꯥꯛꯅ ꯃꯈꯥ ꯇꯥꯔꯛꯂꯤ꯫ ꯀꯥꯡꯕꯨ ꯑꯃꯅ ꯑꯩꯈꯣꯏ ꯍꯧꯖꯤꯛ ꯁꯤꯒꯤ ꯄꯣꯠꯁꯦ ꯅꯩꯅꯗꯕ ꯃꯈꯩ ꯀꯃꯥꯏꯅ ꯁꯔꯀꯥꯔ ꯁꯦꯝꯗꯣꯏꯅꯣ, ꯀꯅꯥꯅ ꯃꯤꯅꯤꯁꯇꯔ ꯑꯣꯏꯒꯅꯤ, ꯆꯧꯀꯤ ꯄꯥꯏꯍꯧꯅꯕꯒꯤ ꯑꯣꯏꯅ ꯅꯩꯅꯔꯒ ꯑꯣꯏꯅ ꯂꯩꯕꯗꯧꯅ ꯇꯧꯕ ꯑꯃ ꯎꯕꯗꯧꯅ ꯇꯧꯏ꯫ ꯑꯗꯨꯒ ꯑꯣꯄꯣꯖꯤꯁꯟ ꯂꯩꯔꯤꯕꯁꯤꯁꯨ ꯌꯥꯝ ꯀꯟꯅ ꯉꯥꯡꯒꯗꯕ, ꯌꯥꯝ ꯀꯟꯅ ꯇꯧꯒꯗꯕ, ꯌꯥꯝ ꯀꯟꯅ ꯑꯩꯈꯣꯏꯒꯤ ꯊꯣꯛꯂꯛꯑꯒ ꯁꯤꯒꯤ ꯃꯥꯌꯣꯛꯇ ꯍꯥꯏꯒꯗꯕ, ꯀꯩꯗꯧꯕꯒꯤꯅꯣ ꯑꯩꯈꯣꯏꯒꯤ ꯁꯨ ꯑꯦꯒ꯭ꯔꯤꯃꯦꯟ ꯑꯦꯛꯁꯇꯦꯟ ꯇꯧꯔꯤꯁꯤ ꯀꯔꯤꯒꯤꯅꯣ? ꯁꯤ ꯑꯦꯒ꯭ꯔꯤꯃꯦꯟꯁꯦ ꯈꯨꯗꯛꯇ ꯀꯦꯟꯁꯦꯜ ꯇꯧꯕꯤꯌꯨ꯫ ꯋꯤ ꯔꯤꯄ꯭ꯔꯖꯦꯟꯇꯦꯇꯤꯚꯁ ꯂꯩꯔꯤꯕ, ꯑꯩꯈꯣꯏꯒꯤ ꯂꯩꯔꯤꯕ ꯔꯤꯄ꯭ꯔꯖꯦꯟꯇꯦꯇꯤꯚꯁꯤꯡꯁꯤꯗꯤ ꯁꯤꯒꯤꯁꯤ ꯑꯦꯛꯁꯇꯦꯟ ꯇꯧꯕꯁꯤ ꯌꯥꯅꯤꯡꯗꯦ, ꯀꯟꯇ꯭ꯔꯥꯗꯤꯛꯇꯔꯤ ꯑꯣꯏꯔꯦ ꯁ꯭ꯇꯦꯠꯃꯦꯟ ꯑꯅꯤꯁꯤ ꯍꯥꯏꯕꯁꯦ ꯍꯧꯖꯤꯛꯐꯥꯎ ꯄꯟꯗ꯭ꯔꯤꯁꯦ ꯍꯌꯦꯡ ꯇꯨꯡꯗ ꯚꯣꯠ ꯕꯦꯡꯛꯒꯤ ꯌꯦꯡꯉꯤꯕ꯭ꯔꯥ? ꯀꯨꯀꯤ ꯀꯥꯡꯕꯨ ꯂꯩꯔꯤꯕꯁꯤꯡꯁꯤꯅ ꯑꯗꯨ ꯑꯩꯈꯣꯏ ꯄꯥꯔꯇꯤꯁꯤ ꯚꯣꯠ ꯊꯥꯗꯔꯛꯑꯔꯣꯏ ꯍꯥꯏꯅ ꯀꯤꯔꯤꯕ꯭ꯔꯥ, ꯉꯥꯡꯕ ꯀꯤꯔꯤꯕ꯭ꯔꯥ? ꯀꯔꯤꯅꯣ ꯑꯩꯈꯣꯏꯁꯨ ꯑꯟꯗꯔꯁꯇꯦꯟ ꯇꯧꯗꯕ, ꯑꯣꯡꯂꯤ ꯆꯧꯀꯤ ꯆꯧꯀꯤ ꯈꯟꯅꯔꯒ, ꯐꯝꯒꯤ ꯈꯟꯅꯔꯒ, ꯄꯣꯂꯤꯇꯤꯀꯦꯜ ꯄꯥꯔꯇꯤꯒꯤ ꯃꯥꯏꯂꯦꯖ ꯂꯧꯅꯕ ꯇꯧꯅꯔꯒ, ꯑꯃꯁꯨ ꯌꯥꯅꯕ, ꯑꯃꯁꯨ ꯌꯥꯅꯕ ꯇꯧꯕꯁꯤꯗ ꯑꯩꯈꯣꯏꯒꯤ ꯑꯁꯦꯡꯕ ꯑꯆꯨꯝꯕꯁꯦ ꯉꯁꯤꯐꯥꯎ ꯈꯪꯕ ꯉꯝꯗꯕꯅꯤꯅ ꯂꯧꯖꯩ꯫ ꯁꯦ ꯄꯨꯟꯁꯤꯜꯂꯒ ꯄꯣꯁ ꯇꯧꯍꯧꯕ ꯌꯥꯕ ꯄꯣꯠꯁꯤꯗ, ꯇꯧꯕ ꯌꯥꯔꯣꯏꯕ ꯄꯣꯠꯁꯤꯗ ꯇꯧꯗꯕ ꯃꯈꯩ ꯇꯨꯃꯤꯟ ꯇꯨꯃꯤꯟ ꯂꯩꯕꯗꯧꯅ ꯇꯧꯕ, ꯑꯃꯁꯨ ꯁꯥꯎꯗꯅꯕ, ꯑꯃꯁꯨ ꯁꯥꯎꯗꯅꯕ ꯇꯧꯕ ꯃꯥꯟꯕꯒꯨꯝ ꯇꯧꯕ ꯎꯠꯄꯁꯦ ꯇꯁꯦꯡꯅ ꯌꯥꯅꯤꯡꯗꯦ꯫ ꯔꯨꯂꯤꯡ ꯑꯣꯄꯣꯖꯤꯁꯟ ꯈꯥꯏꯗꯕꯤꯗ ꯑꯃꯠꯇ ꯇꯧꯔꯒ ꯁꯤꯒꯤ ꯀꯟꯇ꯭ꯔꯥꯗꯤꯛꯇꯔꯤ ꯑꯣꯏꯔꯦ ꯁ꯭ꯇꯦꯠꯃꯦꯟꯁꯤ, ꯑꯗꯨꯅ ꯁꯤꯒꯤꯁꯤ ꯑꯦꯒ꯭ꯔꯤꯃꯦꯟꯁꯦ ꯀꯦꯟꯁꯦꯜ ꯇꯧꯕꯤꯈꯣ, ꯑꯗꯨꯒ ꯑꯁꯦꯡꯕ ꯑꯆꯨꯝꯕꯁꯦ ꯄꯨꯊꯣꯛꯑ ꯃꯇꯨꯡꯗ ꯀꯔꯤ ꯁꯣꯂꯨꯁꯟ ꯄꯨꯔꯛꯄꯅ ꯐꯒꯅꯤ ꯍꯥꯏꯕꯁꯦ ꯁꯤ ꯑꯣꯏꯅ ꯑꯝꯇ ꯇꯧꯕꯤꯌꯣ ꯍꯥꯏꯕꯁꯦ ꯑꯩ ꯃꯌꯥꯝꯗ ꯔꯤꯀ꯭ꯋꯦꯁ ꯇꯧꯖꯔꯤ꯫ ꯃꯅꯤꯄꯨꯔꯗ ꯑꯦꯒ꯭ꯔꯤꯀꯜꯆꯔ ꯀꯣꯂꯦꯖ ꯍꯥꯡꯗꯣꯛꯄꯗ ꯑꯍꯥꯟꯕ ꯑꯣꯖꯥ ꯑꯣꯏꯈꯤꯕꯁꯤꯡꯕꯨ ꯏꯀꯥꯏ ꯈꯨꯝꯅꯕ ꯎꯠꯄꯒꯤ ꯊꯧꯔꯝ ꯑꯃ ꯄꯥꯡꯊꯣꯛꯈ꯭ꯔꯦ꯫ First Batch Manipur Agricultural College Alumni ꯏꯝꯐꯥꯜꯅ teachers ꯗꯦꯒ ꯃꯔꯤ ꯂꯩꯅꯅ ꯑꯣꯖꯥꯁꯤꯡꯕꯨ ꯏꯀꯥꯏ ꯈꯨꯝꯅꯕ ꯎꯠꯈꯤꯕꯅꯤ꯫ ꯂꯝꯐꯦꯜꯗ ꯂꯩꯕ ICMꯒꯤ ꯀꯣꯝꯄ꯭ꯂꯦꯛꯁꯇ ꯄꯥꯡꯊꯣꯛꯈꯤꯕ ꯉꯁꯤꯒꯤ ꯊꯧꯔꯝ ꯑꯗꯨꯒ ꯃꯔꯤ ꯂꯩꯅꯅ ꯃꯅꯤꯄꯨꯔꯗ ꯑꯦꯒ꯭ꯔꯤꯀꯜꯆꯔꯦꯜ ꯀꯣꯂꯦꯖ ꯂꯤꯡꯈꯠꯂꯛꯄꯗ ꯊꯧꯗꯥꯡ ꯂꯧꯔꯝꯕ ꯂꯩꯈꯤꯗ꯭ꯔꯕ ꯑꯣꯖꯥꯁꯤꯡ ꯑꯃꯗꯤ ꯑꯦꯂꯨꯝꯅꯥꯏꯒꯤ ꯃꯦꯝꯕꯔꯁꯤꯡꯒꯤ ꯃꯐꯝꯗꯁꯨ ꯃꯤꯅꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯉꯁꯤꯒꯤ ꯊꯧꯔꯝ ꯊꯧꯔꯝ ꯑꯗꯨꯒ ꯃꯔꯤ ꯂꯩꯅꯅ ꯑꯦꯂꯨꯝꯅꯥꯏꯒꯤ ꯖꯦꯅꯔꯦꯜ ꯁꯦꯀ꯭ꯔꯦꯇꯔꯤ ꯗꯣꯛꯇꯔ ꯑꯥꯏ ꯃꯦꯘꯆꯟꯗ꯭ꯔꯅ ꯃꯅꯤꯄꯨꯔꯗ ꯑꯦꯒ꯭ꯔꯤꯀꯜꯆꯔꯒꯤ ꯑꯅꯧꯕ ꯃꯥꯏꯑꯣꯟ ꯑꯃ ꯑꯣꯏꯅ 1979ꯗ ꯏꯔꯣꯏꯁꯦꯝꯕꯗ ꯍꯧꯗꯣꯛꯈꯤꯕ ꯃꯅꯤꯄꯨꯔ ꯑꯦꯒ꯭ꯔꯤꯀꯜꯆꯔꯦꯜ ꯀꯣꯂꯦꯖ ꯍꯧꯖꯤꯛꯅ ꯁꯦꯟꯇ꯭ꯔꯦꯜ ꯑꯦꯒ꯭ꯔꯤꯀꯜꯆꯔꯦꯜ ꯀꯣꯂꯦꯖ ꯑꯣꯏꯔꯤꯕ ꯑꯁꯤꯒꯤ ꯐꯤꯕꯝ ꯌꯧꯅꯅꯕ ꯍꯣꯠꯅꯔꯛꯄꯗ ꯉꯁꯤ ꯏꯀꯥꯏ ꯈꯨꯝꯅꯕ ꯎꯠꯂꯤꯕ ꯑꯣꯖꯥꯁꯤꯡ ꯑꯁꯤꯒꯤ ꯑꯆꯧꯕ ꯈꯨꯗꯣꯜ ꯑꯃ ꯌꯥꯎꯔꯤ꯫ ꯃꯇꯝ ꯑꯗꯨꯒꯤ ꯑꯣꯖꯥꯁꯤꯡꯅ ꯇꯥꯛꯄꯤ ꯇꯝꯕꯤꯈꯤꯕ ꯃꯍꯩꯔꯣꯏꯁꯤꯡ ꯉꯁꯤꯗꯤ ꯃꯥꯒꯤ ꯃꯥꯒꯤ ꯁꯤꯟꯐꯝ ꯑꯃꯃꯝ ꯄꯥꯏꯗꯨꯅ ꯁ꯭ꯇꯦꯠ ꯑꯃꯗꯤ ꯅꯦꯁꯅꯦꯜꯒꯤ ꯊꯥꯛ ꯐꯥꯎꯕꯗ ꯊꯕꯛ ꯇꯧꯕ ꯉꯝꯈꯤꯕ ꯑꯁꯤ ꯑꯣꯖꯥꯁꯤꯡ ꯑꯁꯤꯒꯤ ꯑꯆꯧꯕ ꯈꯨꯗꯣꯜ ꯑꯃꯅꯤ ꯍꯥꯏꯔꯤ꯫ ꯑꯩꯈꯣꯏꯒꯤ ꯍꯧꯖꯤꯛꯀꯤ ꯇꯥꯛꯄꯤꯔꯝꯕ ꯑꯣꯖꯥꯁꯤꯡꯁꯤꯒꯤ ꯃꯄꯥꯟꯅ ꯑꯩꯈꯣꯏ ꯃꯌꯥꯝꯒꯤ, ꯃꯅꯤꯄꯨꯔ ꯈꯛꯇ ꯅꯠꯇꯅ ꯅꯦꯁꯅꯦꯜ ꯂꯦꯚꯦꯜꯗ ꯀꯔꯤꯗ ꯑꯩꯈꯣꯏꯁꯦ ꯃꯌꯥꯝꯅ ꯃꯁꯛ ꯈꯪꯕꯤꯗꯅ ꯑꯩꯈꯣꯏꯁꯦ ꯑꯦꯄ꯭ꯔꯤꯁꯤꯌꯦꯠ ꯇꯧꯕꯤꯕ ꯑꯗꯨꯃꯥꯏꯅ ꯇꯧꯕꯁꯦ ꯑꯩꯈꯣꯏ ꯑꯣꯖꯥꯁꯤꯡꯁꯤꯅ ꯇꯥꯛꯄꯤꯔꯝꯕ, ꯍꯩꯔꯁꯨ ꯍꯩꯇ꯭ꯔꯁꯨ ꯃꯈꯣꯏꯅ ꯍꯣꯠꯅꯕꯤꯗꯅ ꯑꯩꯈꯣꯏ ꯑꯍꯥꯟꯕ ꯕꯦꯆꯁꯦ ꯌꯥꯝ ꯋꯥꯅ ꯑꯐꯪ ꯑꯐꯪꯕ ꯂꯤꯇꯔꯦꯆꯔ ꯂꯥꯏꯔꯤꯛ ꯃꯌꯥꯝ ꯈꯣꯝꯕꯤꯗꯅ ꯑꯩꯈꯣꯏꯗ ꯇꯥꯛꯄꯤꯗꯅ ꯀꯔꯤꯝꯇ ꯐꯦꯁꯤꯂꯤꯇꯤ ꯌꯥꯎꯗꯅ ꯑꯩꯈꯣꯏ ꯑꯍꯥꯟꯕꯗ ꯇꯁꯦꯡꯅ ꯍꯥꯏꯔꯗꯤ ꯂꯦꯟꯇꯔꯟ ꯊꯥꯜꯂꯒ ꯍꯣꯁꯇꯦꯜꯁꯦ ꯑꯩꯈꯣꯏꯒꯤ ꯐꯔꯇꯤꯂꯥꯏꯖꯔꯒꯤ ꯒꯣꯗꯥꯎꯟ ꯍꯥꯏꯇꯥꯔꯦ, ꯒ꯭ꯔꯥꯝ ꯁꯦꯕꯛ ꯇ꯭ꯔꯦꯅꯤꯡ ꯁꯦꯟꯇꯔ ꯍꯥꯏꯅ ꯑꯃ ꯏꯔꯣꯏꯁꯦꯝꯗ ꯂꯩꯔꯝꯃꯤ, ꯑꯗꯨꯗ ꯍꯧꯗꯣꯛꯈꯤꯕꯅꯤ꯫ ꯑꯗꯨꯅ ꯑꯗꯨꯒꯤ ꯃꯐꯝꯗꯨꯗ ꯍꯧꯔꯒ ꯑꯩꯈꯣꯏꯅ ꯍꯧꯖꯤꯛꯇꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯑꯅ 1993ꯗꯒꯤ ꯂꯥꯛꯈ꯭ꯔꯦ꯫ ꯑꯗꯨꯅ ꯍꯧꯖꯤꯛꯀꯤ ꯑꯩꯈꯣꯏꯒꯤ ꯐꯥꯔꯁ ꯕꯦꯆꯁꯤꯗ ꯑꯩꯈꯣꯏꯒꯤ ꯑꯣꯖꯥꯁꯤꯡꯁꯤ ꯀꯧꯖꯔꯒ ꯇꯥꯛꯄꯤ ꯇꯝꯕꯤꯔꯛꯄꯒꯤꯗꯃꯛꯇ ꯏꯀꯥꯏ ꯈꯨꯝꯅꯕ ꯎꯠꯆꯕꯒꯤ ꯄ꯭ꯔꯣꯒ꯭ꯔꯥꯝ ꯑꯃ ꯁꯤꯟꯖꯕꯅꯤ꯫ Association of CC School Alumni, ACCSAꯒꯤ ꯃꯔꯨꯑꯣꯏꯕ ꯑꯦꯂꯨꯝꯅꯥꯏ ꯄꯥꯔꯠꯅꯔ ꯑꯃ ꯑꯣꯏꯔꯤꯕ CC school ꯐ꯭ꯔꯦꯟꯗꯁꯀꯤ ꯀ꯭ꯋꯦꯁ ꯐꯣꯔ ꯒꯨꯔꯨ ꯁꯤꯛꯁꯥ ꯄꯔꯝꯄꯔꯥꯒꯤ ꯄꯥꯟꯗꯝ ꯃꯈꯥꯗ ꯊꯥꯕꯨꯝ ꯑꯃ ꯆꯨꯞꯅ ꯆꯠꯊꯔꯛꯄ ꯁꯤꯟꯐꯝꯗꯒꯤ ꯄꯣꯊꯥꯈ꯭ꯔꯕ ꯑꯣꯖꯥꯁꯤꯡꯕꯨ ꯃꯈꯣꯡ ꯁꯣꯛꯅ ꯈꯨꯔꯨꯝꯖꯕ ꯑꯃꯁꯨꯡ ꯊꯧꯖꯥꯜ ꯅꯤꯖꯕꯒꯤ ꯊꯧꯔꯝ CC higher secondary ꯁ꯭ꯀꯨꯜꯒꯤ ꯍꯥꯟꯅꯒꯤ ꯄ꯭ꯔꯤꯟꯁꯤꯄꯥꯜ ꯁꯤꯅꯥꯝ ꯏꯟꯗ꯭ꯔꯥꯅꯤꯒꯤ ꯌꯨꯝꯗ ꯑꯆꯝꯕ ꯊꯧꯔꯝ ꯑꯃꯒ ꯂꯣꯏꯅꯅ ꯂꯣꯏꯁꯤꯟꯈ꯭ꯔꯦ꯫ ꯂꯣꯏꯁꯤꯟꯕꯒꯤ ꯊꯧꯔꯝ ꯑꯗꯨꯗ ꯍꯥꯟꯅꯒꯤ ꯄ꯭ꯔꯤꯟꯁꯤꯄꯥꯜ ꯁꯤꯅꯥꯝ ꯏꯟꯗ꯭ꯔꯥꯅꯤ, ꯁꯤꯟꯐꯝꯗꯒꯤ ꯄꯣꯊꯥꯈ꯭ꯔꯕꯤ ꯑꯣꯖꯥ ꯈꯨꯃꯨꯛꯆꯝ ꯀꯥꯂ꯭ꯌꯥꯅꯤ, ꯑꯔꯤꯕꯝ ꯇꯝꯐꯥ, ꯍꯥꯎꯕꯤꯖꯝ ꯃꯦꯃꯥ ꯑꯃꯁꯨꯡ ꯔꯥꯖꯀꯨꯃꯥꯔꯤ ꯇꯝꯐꯥꯁꯨ ꯁꯔꯨꯛ ꯌꯥꯈꯤ꯫ ꯊꯥꯕꯨꯝ ꯑꯃ ꯆꯨꯞꯅ ꯆꯠꯊꯔꯛꯄ ꯊꯧꯔꯝ ꯑꯁꯤ ꯃꯇꯝ ꯑꯃꯗ ꯁ꯭ꯀꯨꯜ ꯑꯁꯤꯃꯛꯀꯤ ꯃꯍꯩꯔꯣꯏ ꯑꯣꯏꯅ ꯃꯍꯩ ꯇꯝꯂꯛꯈꯤꯕ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁꯀꯤ ꯌꯨꯔꯣꯂꯣꯖꯤ ꯗꯤꯄꯥꯔꯠꯃꯦꯟꯠꯇ ꯑꯅꯥ ꯂꯥꯌꯦꯡꯒꯤ ꯊꯕꯛ ꯇꯧꯔꯤꯕ ꯗꯣꯛꯇꯔ ꯁꯤꯅꯥꯝ ꯔꯥꯖꯦꯟꯗ꯭ꯔ, ꯍꯣꯁꯄꯤꯇꯥꯜ ꯑꯁꯤꯃꯛꯀꯤ ꯗꯤꯄꯥꯔꯠꯃꯦꯟꯠ ꯑꯣꯐ ꯇ꯭ꯔꯥꯟꯁꯐ꯭ꯌꯨꯖꯟ ꯃꯦꯗꯤꯁꯤꯟꯗ ꯍꯦꯗ ꯑꯣꯐ ꯗꯤꯄꯥꯔꯠꯃꯦꯟꯠ ꯑꯣꯏꯕꯤꯔꯤꯕ ꯗꯣꯛꯇꯔ ꯑꯙꯤꯀꯥꯔꯤꯃꯌꯨꯝ ꯕꯔꯤꯟꯗ꯭ꯔ, ꯗꯤꯄꯥꯔꯠꯃꯦꯟꯠ ꯑꯣꯐ ꯁꯥꯏꯀ꯭ꯔꯦꯇ꯭ꯔꯤꯒꯤ ꯐꯣꯔꯃꯔ ꯍꯦꯗ ꯄ꯭ꯔꯣꯐꯦꯁꯔ ꯔꯥꯖꯀꯨꯃꯥꯔ ꯂꯦꯅꯤꯟ, ꯇꯔꯨꯛꯁꯨꯕ ꯏꯟꯗꯤꯌꯟ ꯔꯤꯖꯔꯚ ꯕꯇꯥꯂꯤꯌꯟꯒꯤ ꯀꯃꯥꯟꯗꯦꯟꯠ ꯗꯣꯛꯇꯔ ꯁꯔꯥꯡꯊꯦꯝ ꯏꯕꯣꯝꯆꯥ ꯑꯃꯁꯨꯡ CC school ꯐ꯭ꯔꯦꯟꯗꯁꯀꯤ ꯄ꯭ꯔꯁꯤꯗꯦꯟꯠ ꯂꯥꯏꯁ꯭ꯔꯝ ꯒꯨꯅꯅ ꯑꯦꯂꯨꯝꯅꯥꯏꯒꯤ ꯃꯔꯨꯑꯣꯏꯕ ꯃꯤꯍꯨꯠꯁꯤꯡ ꯑꯣꯏꯈꯤ꯫ ꯁꯤꯟꯐꯝꯗꯒꯤ ꯄꯣꯊꯥꯈ꯭ꯔꯕ ꯑꯣꯖꯥꯁꯤꯡꯕꯨ ꯂꯦꯡꯌꯥꯟꯐꯤ ꯈꯨꯗꯣꯜ ꯇꯝꯗꯨꯅ ꯏꯀꯥꯏ ꯈꯨꯝꯅꯕ ꯎꯠꯈꯤꯕꯒ ꯂꯣꯏꯅꯅ ꯄ꯭ꯔꯣꯐꯦꯁꯔ ꯔꯥꯖꯀꯨꯃꯥꯔ ꯂꯦꯅꯤꯟꯅ ꯁꯥꯏꯟꯁ ꯑꯃꯗꯤ ITꯅ ꯆꯥꯎꯈꯠꯂꯕꯁꯨ ꯃꯍꯩꯔꯣꯏ ꯑꯃꯅ ꯑꯣꯖꯥ ꯌꯥꯎꯗꯅ ꯀꯩꯗꯧꯅꯨꯡꯗ ꯃꯈꯣꯏꯒꯤ ꯈ꯭ꯋꯥꯏꯗꯒꯤ ꯑꯋꯥꯡꯕ ꯊꯥꯛꯀꯤ ꯃꯍꯩ ꯐꯪꯕ ꯉꯝꯂꯣꯏ꯫ ꯑꯣꯖꯥ ꯑꯃꯅ ꯃꯈꯣꯏꯕꯨ ꯇꯦꯛꯁꯕꯨꯛꯀꯤ ꯋꯥꯡꯃꯗ ꯀꯔꯝꯅ ꯑꯐꯕ ꯃꯤꯑꯣꯏ ꯑꯃ ꯑꯣꯏꯕ ꯉꯝꯒꯗꯒꯦ ꯍꯥꯏꯕꯁꯤ ꯇꯥꯛꯄꯤꯔꯤꯕꯅꯤ꯫ ꯍꯧꯖꯤꯛ ꯃꯇꯝꯒꯤ ꯃꯍꯩꯔꯣꯏꯁꯤꯡꯅ ꯑꯣꯖꯥꯁꯤꯡꯕꯨ ꯃꯇꯝ ꯆꯨꯞꯄꯗ ꯏꯀꯥꯏ ꯈꯨꯝꯅꯅ ꯆꯠꯄꯁꯨ ꯃꯊꯧ ꯇꯥꯏ ꯍꯥꯏꯈꯤ꯫ KYPCꯒꯤ 55ꯁꯨꯕ ꯐꯥꯎꯟꯗꯦꯁꯟ ꯗꯦ ꯄꯥꯡꯊꯣꯛꯈ꯭ꯔꯦ꯫ ꯀ꯭ꯌꯥꯝꯒꯩ ꯌꯨꯊ ꯄꯥꯏꯑꯣꯅꯤꯌꯔ ꯀ꯭ꯂꯕ ꯀ꯭ꯌꯥꯝꯒꯩ ꯍꯩꯕꯣꯡ ꯃꯈꯣꯡꯅ ꯁꯤꯟꯗꯨꯅ KYPCꯒꯤ ꯁꯪꯂꯦꯟꯗ ꯄꯥꯡꯊꯣꯛꯄ ꯐꯥꯎꯟꯗꯦꯁꯟ ꯗꯦꯒꯤ ꯊꯧꯔꯝ ꯑꯗꯨꯗ ꯍꯟꯗꯛ ꯍꯥꯏꯗꯣꯛꯈꯤꯕ MCIꯒꯤ ꯑꯦꯛꯖꯥꯝꯗ ꯃꯥꯏ ꯄꯥꯛꯂꯛꯈꯤꯕ, ꯅꯤꯠ ꯄꯥꯁ ꯇꯧꯔꯛꯈꯤꯕꯁꯤꯡ, ꯅꯦꯁꯅꯦꯜ ꯑꯃꯁꯨꯡ ꯏꯟꯇꯔꯅꯦꯁꯅꯦꯜ ꯁ꯭ꯄꯣꯔꯠ ꯏꯚꯦꯟꯠꯁꯤꯡꯗ ꯃꯤꯡꯆꯠ ꯄꯨꯔꯛꯈꯤꯕ ꯌꯥꯎꯅ ꯑꯣꯖꯥꯁꯤꯡꯒꯤ ꯅꯨꯃꯤꯠꯀ ꯃꯔꯤ ꯂꯩꯅꯅ ꯂꯩꯀꯥꯏ ꯑꯁꯤꯒꯤ ꯈꯟꯒꯠꯂꯕ ꯑꯣꯖꯥꯁꯤꯡ ꯑꯃꯁꯨꯡ ꯑꯍꯜꯁꯤꯡꯕꯨꯁꯨ ꯏꯀꯥꯏ ꯈꯨꯝꯅꯕ ꯎꯠꯈꯤ꯫ ꯀ꯭ꯌꯥꯝꯒꯩ ꯌꯨꯊ ꯄꯥꯏꯑꯣꯅꯤꯌꯔ ꯀ꯭ꯂꯕꯀꯤ ꯄ꯭ꯔꯁꯤꯗꯦꯟꯠ ꯅꯦꯄ꯭ꯔꯝ ꯀꯤꯁꯟꯅ ꯃꯅꯤꯄꯨꯔ ꯒꯚꯔꯟꯃꯦꯟꯠꯀꯤ ꯄꯥꯎꯇꯥꯛ ꯃꯈꯥꯗ ꯁ꯭ꯇꯦꯠ ꯑꯁꯤꯒꯤ ꯗꯤꯁꯇ꯭ꯔꯤꯛꯁꯤꯡꯒꯤ DCꯁꯤꯡꯅ ꯁ꯭ꯇꯦꯠ ꯂꯦꯟꯗ ꯂꯝ ꯈꯣꯞꯆꯤꯟꯕꯁꯤꯡ ꯂꯥꯎꯊꯣꯛꯅꯅꯕ ꯗꯤꯃꯥꯔꯀꯦꯁꯟ ꯇꯧꯕꯒꯤ ꯊꯕꯛ ꯄꯥꯏꯈꯠꯂꯤ꯫ ꯏꯝꯐꯥꯜ ꯏꯁ ꯗꯤꯁꯇ꯭ꯔꯤꯛ ꯑꯁꯤꯒꯤ ꯑꯣꯏꯅꯁꯨ DC Imphal ꯏꯁꯅ ꯀ꯭ꯌꯥꯝꯒꯩꯒꯤ ꯑꯣꯏꯅ ꯁꯦꯞꯇꯦꯝꯕꯔ 1ꯗꯒꯤ ꯗꯤꯃꯥꯔꯀꯦꯁꯟ ꯇꯧꯒꯅꯤ ꯍꯥꯏꯅ ꯅꯣꯇꯤꯁ ꯄꯤꯔꯝꯈꯤꯕꯒꯤ ꯃꯇꯨꯡ ꯏꯟꯅ DCꯒꯤ ꯃꯈꯥꯗ SDC, SDO ꯂꯥꯛꯂꯝꯈꯤ꯫ ꯂꯥꯛꯈꯤꯕ ꯃꯑꯣꯡ ꯑꯗꯨꯁꯨ ꯏꯚꯤꯛꯁꯟ ꯇꯧꯕ ꯉꯝꯂꯣꯏꯗꯕꯒꯤ ꯃꯑꯣꯡꯗ ꯄꯨꯂꯤꯁ ꯖꯤꯞꯁꯤ ꯑꯃꯈꯛꯇꯗ ꯂꯣꯏꯅꯗꯨꯅ ꯂꯥꯛꯂꯝꯃꯤ꯫ ꯃꯃꯥꯡꯗ ꯃꯥꯏꯀꯩ ꯑꯁꯣꯝꯒꯤ ꯀ꯭ꯂꯕ ꯑꯍꯨꯝ ꯑꯃꯗꯤ ꯃꯤꯌꯥꯝꯅ ꯁ꯭ꯇꯦꯠ ꯂꯦꯟ ꯈꯪꯗꯣꯛꯎ ꯍꯥꯏꯅ ꯆꯦ ꯊꯥꯈꯤꯕ ꯑꯃꯗꯒꯤ SP ꯑꯃꯁꯨꯡ ꯑꯦꯗꯤꯁꯅꯦꯜ SP ꯐꯥꯎꯕ ꯂꯥꯛꯂꯕꯁꯨ ꯁꯦꯜ ꯄꯥꯏꯕ ꯁꯪꯒ ꯂꯩꯕ ꯃꯤꯑꯣꯏ ꯈꯔꯅ ꯃꯈꯣꯏꯅ ꯁ꯭ꯇꯦꯠ ꯂꯦꯟꯗ ꯈꯣꯞꯆꯤꯜꯂꯤꯕ ꯑꯗꯨ ꯗꯤꯃꯥꯔꯀꯦꯁꯟ ꯇꯧꯕ ꯌꯥꯔꯣꯏ ꯍꯥꯏꯅ ꯊꯤꯡꯂꯒ ꯇꯧꯍꯟꯈꯤꯗꯕꯁꯨ ꯂꯩꯈ꯭ꯔꯦ꯫ ꯀ꯭ꯌꯥꯝꯒꯩꯒꯤ ꯀ꯭ꯌꯥꯝꯒꯩ ꯄꯥꯜ ꯑꯍꯟꯕꯤꯗꯒꯤ ꯀ꯭ꯌꯥꯝꯒꯩ ꯃꯌꯥꯏ ꯂꯩꯀꯥꯏ ꯐꯥꯎꯕꯒꯤ ꯂꯝꯕꯤ ꯅꯥꯀꯜꯗ ꯁ꯭ꯇꯦꯠ ꯂꯦꯟ, ꯈꯥꯁ ꯂꯦꯟ, ꯂꯝ ꯈꯣꯞꯆꯤꯜꯂꯤꯕꯁꯤꯡꯒꯤ ꯗꯤꯃꯥꯔꯀꯦꯁꯟ ꯇꯧꯔꯒ ꯏꯚꯤꯛꯁꯟ ꯇꯧꯕꯤꯌꯨ ꯍꯥꯏꯅꯁꯨ ꯐꯣꯡꯗꯣꯔꯛꯂꯤ꯫ ꯑꯩꯈꯣꯏꯅ ꯌꯥꯝ ꯉꯛꯏꯁꯦ, ꯒꯚꯔꯟꯃꯦꯟꯠꯇꯒꯤꯁꯨ ꯃꯁꯥꯒꯤ ꯄꯇꯥ ꯂꯦꯟꯅꯦꯅ ꯄꯩꯁꯥ ꯂꯧꯈ꯭ꯔꯦꯕ꯫ ꯃꯣꯏꯒꯨꯝꯕ ꯄꯩꯁꯥ ꯂꯧꯈ꯭ꯔꯕ ꯃꯌꯥꯝ ꯑꯇꯩ ꯑꯇꯩ ꯃꯌꯥꯝꯁꯤꯅ ꯁ꯭ꯇꯦꯠ ꯂꯦꯟ ꯗꯤꯃꯥꯔꯀꯦꯁꯟ ꯇꯧꯒꯦ ꯍꯥꯏ ꯀꯥꯟꯁꯤꯗ ꯑꯊꯤꯡꯕ ꯄꯤꯔꯒ ꯋꯥꯜꯍꯟꯗꯕꯁꯦ, ꯃꯅꯤꯄꯨꯔ ꯁ꯭ꯇꯦꯠ ꯒꯚꯔꯟꯃꯦꯟꯠ, ꯒꯣꯚꯔꯅꯔ ꯑꯃꯗꯤ ꯆꯤꯐ ꯁꯦꯀ꯭ꯔꯦꯇꯔꯤ, ꯃꯔꯤ ꯂꯩꯅꯕ ꯄ꯭ꯔꯤꯟꯁꯤꯄꯥꯜ ꯁꯦꯀ꯭ꯔꯦꯇꯔꯤ, ꯑꯗꯨꯒ DCꯒꯤ ꯃꯥꯏꯀꯩꯗꯒꯤ ꯆꯞ ꯆꯥꯕ ꯑꯦꯛꯁꯟ ꯌꯥꯝ ꯊꯨꯅ ꯂꯧꯈꯠꯄꯤꯌꯨ꯫ ꯍꯧꯖꯤꯛ ꯃꯣꯏꯅ ꯍꯥꯏꯕ ꯑꯃꯈꯛ ꯑꯩꯈꯣꯏꯅ ꯇꯥꯖꯩ, ꯁ꯭ꯇꯦꯠꯀꯤ ꯁꯥꯁꯟ ꯂꯥꯛꯈ꯭ꯔ ꯇꯥꯔꯗꯤ ꯃꯣꯏ ꯇꯧꯍꯜꯂꯣꯏ꯫ ꯍꯥꯏꯗꯤ ꯃꯣꯏꯒꯤ ꯃꯅꯤꯡꯗ ꯀꯅꯥꯒꯨꯝꯕ ꯈꯔ ꯂꯩꯕ꯭ꯔꯥꯅ ꯑꯩꯈꯣꯏꯅ ꯆꯤꯡꯅꯖꯔꯀꯥꯟꯗ, ꯍꯧꯖꯤꯛ PR ꯂꯩꯔꯤꯉꯩ ꯃꯇꯝꯁꯤꯗꯩꯗ ꯇꯧꯕꯤꯌꯨ ꯍꯥꯏꯕꯁꯤꯃ ꯑꯩꯈꯣꯏ ꯀ꯭ꯂꯕ ꯑꯃꯗꯤ ꯀ꯭ꯌꯥꯝꯒꯩꯒꯤ ꯄ꯭ꯔꯖꯥꯒꯤ ꯃꯍꯨꯠ ꯁꯤꯟꯖꯔꯒ ꯃꯦꯗꯤꯌꯥꯒꯤ ꯃꯥꯏꯀꯩꯗ ꯍꯥꯏꯖꯔꯒ ꯑꯩꯈꯣꯏꯒꯤ ꯒꯚꯔꯟꯃꯦꯟꯠꯇ ꯌꯧꯍꯟꯕꯤꯌꯨ, ꯁꯤꯃꯇꯪ ꯍꯥꯏꯖꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ syrup. Liver cirrhosis and liver cancer clinic for liver transplant. Dr. P. Balachandran Menon, a renowned liver transplant surgeon from AIG Hospitals, Hyderabad, a leading brand in gastroenterology in Asia, will be available for consultation from 3 p.m. to 5 p.m. on 14 August 2025. For pre-assessment, please consult Dr. Goldie Longjam, consultant medical gastroenterologist, from 2 p.m. to 4 p.m. Monday to Friday. For details, please contact Seizure Hospitals. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ Jolip 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯕ꯭ꯔꯦꯛꯀꯤ ꯃꯇꯨꯡ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯏꯟꯗꯤꯌꯥ ꯂꯩꯉꯥꯛꯅ ꯑꯆꯥꯟ ꯃꯤꯔꯥꯏ ꯈꯥꯏꯗꯨꯅ ꯂꯩꯉꯥꯛꯄꯅ ꯃꯔꯝ ꯑꯣꯏꯔꯒ ꯉꯁꯤꯗꯤ ꯂꯝꯗꯝ ꯑꯁꯤ ꯈꯥꯉꯦꯝꯕꯝꯗꯒꯤ ꯍꯦꯟꯗꯣꯛꯇꯨꯅ ꯃꯣꯡꯐꯝ ꯌꯧꯕꯒꯤ ꯐꯤꯕꯝꯗ ꯂꯩꯔꯦ ꯍꯥꯏꯅ ꯌꯨꯅꯤꯚꯔꯁꯦꯜ ꯐꯦꯃꯤꯂꯤ ꯄꯥꯔꯇꯤꯒꯤ ꯄ꯭ꯔꯦꯁꯤꯗꯦꯟꯠ ꯉꯥꯁꯦꯞꯄꯝ ꯅꯤꯂꯀꯥꯟꯇꯅ ꯐꯣꯡꯗꯣꯛꯈ꯭ꯔꯦ꯫ ꯋꯥꯐꯝ ꯑꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ ꯅꯤꯂꯀꯥꯟꯇꯅ ꯃꯈꯥ ꯇꯥꯔꯗꯨꯅ ꯖꯋꯥꯍꯔꯂꯥꯜ ꯅꯦꯍꯔꯨꯅ 1947 ꯑꯥꯒꯁꯀꯤ ꯇꯥꯡ 16ꯇ ꯏꯟꯗꯤꯌꯥꯒꯤ ꯃꯆꯨ ꯑꯍꯨꯝꯒꯤ ꯐꯤꯔꯥꯜ ꯆꯤꯡꯈꯠꯈꯤꯕ ꯅꯨꯃꯤꯠ ꯑꯗꯨꯃꯛꯇꯗꯒꯤ ꯍꯧꯔꯒ ꯂꯝꯗꯝ ꯑꯁꯤ ꯍꯟꯊꯕ ꯃꯤꯠꯌꯦꯡꯗ ꯂꯩꯉꯥꯛꯂꯣꯟ ꯇꯧꯗꯨꯅ ꯂꯥꯛꯄ ꯑꯗꯨ ꯉꯁꯤ ꯄꯥꯜꯂꯤꯕ ꯂꯩꯉꯥꯛ ꯑꯁꯤꯅꯁꯨ ꯑꯗꯨꯃꯛ ꯃꯈꯥ ꯇꯥꯅ ꯆꯠꯊꯔꯤ꯫ ꯁꯨ ꯁꯥꯡꯗꯣꯛꯄ ꯑꯁꯤꯅ ꯂꯝꯗꯝ ꯑꯁꯤꯗ ꯏꯪ ꯇꯞꯄ ꯍꯟꯖꯤꯜꯍꯟꯕ ꯉꯝꯂꯣꯏ꯫ ꯃꯁꯤꯒꯤ ꯑꯣꯟꯅ ꯇꯩꯅꯕꯗ ꯃꯈꯣꯏꯅ ꯁꯤꯖꯤꯟꯅꯅꯤꯡꯕ ꯃꯑꯣꯡꯗ ꯁꯤꯖꯤꯟꯅꯕ ꯅꯨꯡꯉꯥꯏꯅꯕ ꯑꯣꯏꯅ ꯊꯣꯛꯀꯅꯤ꯫ ꯂꯝꯗꯝ ꯑꯁꯤꯗ ꯇꯪꯗꯨ ꯂꯩꯇꯥꯕ ꯍꯟꯖꯤꯟꯍꯟꯒꯦ ꯍꯥꯏꯔꯕꯗꯤ ꯃꯈꯨꯠꯇ ꯈꯨꯠꯂꯥꯏ ꯄꯥꯏꯗꯨꯅ ꯂꯥꯟ ꯍꯧꯔꯤꯕꯁꯤꯡ ꯑꯁꯤ ꯈꯨꯠꯂꯥꯏ ꯍꯥꯟꯅ ꯊꯥꯗꯣꯛꯍꯟꯕ ꯅꯠꯇ꯭ꯔꯒ ꯏꯟꯗꯤꯌꯥꯅ ꯃꯈꯣꯏꯕꯨ ꯁꯦꯀ꯭ꯌꯨꯔꯤꯇꯤ ꯐꯣꯔꯁꯇ ꯑꯣꯟꯊꯣꯛꯂꯕ ꯃꯇꯝꯗ ꯈꯛꯇꯃꯛ ꯑꯣꯏꯊꯣꯛꯀꯅꯤ ꯍꯥꯏꯔꯤ꯫ ꯀꯨꯀꯤ ꯃꯤꯂꯤꯇꯦꯟꯠꯁꯤꯡꯒꯤ ꯆꯍꯤ ꯑꯃ ꯑꯦꯛꯁꯇꯦꯟꯁꯟ ꯁꯨ ꯁꯥꯡꯇꯣꯛꯑꯦꯅ ꯍꯥꯏꯌꯦꯕ꯫ ꯑꯗꯨ ꯃꯈꯜꯒꯤ ꯐꯔꯕ ꯈꯨꯠꯁꯨ ꯈꯨꯠꯂꯥꯏ ꯃꯌꯥꯝꯗꯣ ꯄꯥꯏꯔꯀꯥꯟꯗ ꯆꯍꯤ ꯑꯃꯃꯨꯛ ꯁꯨ ꯁꯥꯡꯇꯣꯛꯏꯁꯦ, ꯁꯤꯒꯤ ꯃꯍꯨꯠꯇ ꯃꯣꯏꯁꯦ ꯏꯟꯗꯤꯌꯥꯒꯤ ꯑꯩꯈꯣꯏꯒꯤ ꯑꯗꯨꯝꯕ ꯃꯤꯂꯤꯇꯔꯤꯒꯤ ꯒ꯭ꯔꯨꯞ ꯑꯃꯗ ꯃꯃꯥꯡꯗ NNC ꯑꯅ ꯂꯩꯔꯝꯃꯤ, ꯑꯗꯨ BSF battalion ꯑꯅꯤꯗ ꯑꯣꯟꯊꯣꯛꯈꯤꯕ, ꯀꯟꯚꯔꯠ ꯇꯧꯈꯤꯕ ꯑꯗꯨꯝꯅ ꯑꯣꯟꯊꯣꯛꯄꯤꯗꯨꯅ ꯃꯣꯏꯁꯦ ꯂꯧꯁꯤꯟꯕꯤꯔꯀꯥꯟꯗ ꯃꯈꯣꯏꯁꯦ ꯇꯪꯗꯨ ꯂꯩꯇꯥꯅ ꯁꯨ ꯇꯧꯕꯒꯤ ꯃꯍꯨꯠꯇ ꯊꯝꯕꯤꯔꯝꯂꯒꯗꯤ ꯑꯗꯨ ꯃꯇꯤꯛ ꯂꯩꯕꯥꯛꯁꯦ ꯏꯪꯉꯅꯤ, ꯇꯪꯗꯨ ꯂꯩꯇꯥꯅꯤ, ꯂꯝꯕꯤꯗ ꯁꯦꯡꯈꯥꯏ ꯊꯨꯈꯥꯏ ꯇꯧꯔꯔꯣꯏ, ꯏꯆꯤꯟ ꯏꯅꯥꯎ ꯆꯠꯂꯤꯕ ꯗ꯭ꯔꯥꯏꯚꯔꯁꯤꯡꯗ ꯑꯩꯈꯣꯏꯒꯤ ꯃꯅꯤꯄꯨꯔ ꯂꯥꯏꯐ ꯂꯥꯏꯟꯁꯤꯗ ꯁꯦꯟ ꯈꯥꯏꯔꯤꯕ ꯀꯩꯗꯧꯔꯤꯕ ꯃꯌꯥꯝꯁꯦ ꯃꯁꯤꯁꯨ ꯇꯣꯛꯉꯗꯕꯅꯦꯕ꯫ ꯂꯝꯌꯥꯟꯕ ꯍꯤꯖꯝ ꯏꯔꯥꯕꯣꯠꯀꯤ 129ꯂꯛ ꯁꯨꯕ ꯅꯤꯡꯁꯤꯡ ꯊꯧꯔꯝꯒ ꯃꯔꯤ ꯂꯩꯅꯅ ꯂꯝꯁꯥꯡ ꯂꯝꯖꯦꯜ ꯑꯃ ꯄꯥꯡꯊꯣꯛꯂꯒꯅꯤ ꯍꯥꯏꯅ ꯀꯪꯂꯩ ꯌꯦꯜꯍꯧ ꯆꯩꯉꯥꯛꯀꯤ ꯑꯦꯗꯚꯥꯏꯖꯔ ꯆꯅꯥ ꯂꯦꯝꯕꯤꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝꯗ ꯐꯣꯡꯗꯣꯛꯈ꯭ꯔꯦ꯫ ꯆꯅꯥ ꯂꯦꯝꯕꯤꯅ ꯃꯈꯥ ꯇꯥꯔꯗꯨꯅ ꯂꯝꯌꯥꯟꯕ ꯍꯤꯖꯝ ꯏꯔꯥꯕꯣꯠ ꯑꯁꯤ ꯒꯨꯟ ꯀꯌꯥꯅ ꯊꯜꯂꯕ ꯃꯤꯁꯛ ꯑꯃꯅꯤ꯫ ꯃꯍꯥꯛꯅ ꯃꯍꯩꯔꯣꯏ ꯑꯣꯏꯔꯤꯉꯩ ꯃꯇꯝꯗ ꯑꯣꯖꯥꯅ ꯃꯍꯩꯔꯣꯏꯗ ꯇꯝꯊꯤꯅ ꯐꯨꯕ ꯆꯩꯕ ꯌꯥꯎꯔꯛꯄꯗ ꯌꯥꯅꯤꯡꯗꯕ ꯎꯠꯇꯨꯅ ꯈꯣꯡꯖꯪ ꯀꯌꯥ ꯆꯪꯁꯤꯟꯈꯤ꯫ ꯃꯗꯨꯅ ꯃꯔꯝ ꯑꯣꯏꯔꯒ ꯉꯁꯤꯗꯤ ꯑꯣꯖꯥꯁꯤꯡꯅ ꯃꯍꯩꯔꯣꯏꯁꯤꯡꯗ ꯃꯑꯣꯡ ꯆꯥꯗꯅ ꯐꯨꯕ ꯆꯩꯕ ꯑꯩꯈꯣꯏꯅ ꯊꯦꯡꯅꯗ꯭ꯔꯦ꯫ ꯂꯝꯌꯥꯟꯕ ꯍꯤꯖꯝ ꯏꯔꯥꯕꯣꯠ ꯑꯁꯤ ꯁꯦꯞꯇꯦꯝꯕꯔ ꯊꯥꯗ ꯄꯣꯛꯄ, ꯁꯤꯕ ꯑꯃꯗꯤ ꯑꯋꯥꯕ ꯇꯥꯈꯤꯕ ꯊꯥ ꯑꯣꯏꯕꯅ ꯍꯥꯏꯔꯤꯕ ꯅꯤꯡꯁꯤꯡ ꯊꯥꯕꯨꯝ ꯑꯁꯤꯒꯤ ꯃꯔꯨꯑꯣꯏꯕ ꯊꯧꯔꯝ ꯑꯣꯏꯅ ꯅꯨꯄꯤ ꯑꯃꯗꯤ ꯅꯨꯄꯥ ꯑꯅꯤ ꯊꯣꯛꯅ ꯈꯥꯏꯗꯣꯛꯂꯒ ꯏꯝꯐꯥꯜ ꯏꯁꯀꯤ ꯄꯨꯡꯗꯣꯡꯕꯝꯒꯤ ꯃꯅꯤꯄꯨꯔ ꯀꯟꯕ ꯅꯨꯃꯤꯠ ꯍꯥꯏꯅ ꯈꯪꯅꯕ ꯃꯣꯅꯨꯃꯦꯟꯠꯇꯒꯤ ꯂꯝꯊꯥꯔꯒ zone Osborne higher secondary school ꯐꯥꯎꯕ ꯂꯝꯁꯥꯡ ꯂꯝꯖꯦꯜ ꯄꯥꯡꯊꯣꯛꯀꯗꯧꯔꯤꯕ ꯑꯁꯤꯗ ꯂꯝꯗꯝ ꯑꯁꯤꯒꯤ ꯃꯤꯄꯨꯝ ꯈꯨꯗꯤꯡꯃꯛꯅ ꯁꯔꯨꯛ ꯌꯥꯕꯤꯌꯨ ꯍꯥꯏꯅꯁꯨ ꯐꯣꯡꯗꯣꯔꯛꯂꯤ꯫ ꯏꯟꯗꯤꯕꯤꯖꯨꯋꯦꯜ ꯑꯣꯏꯁꯅꯨ, ꯀ꯭ꯂꯕ ꯑꯣꯏꯁꯅꯨ, ꯁ꯭ꯀꯨꯜ ꯁꯪꯁꯊꯥ ꯑꯣꯏꯁꯅꯨ, ꯄꯨꯝꯅꯃꯛꯅ ꯍꯥꯏꯔꯤꯕ ꯏꯔꯥꯕꯣꯠ ꯅꯤꯡꯁꯤꯡ ꯊꯥꯕꯨꯝ ꯑꯁꯤꯒꯤ ꯃꯅꯨꯡꯗ ꯁꯦꯞꯇꯦꯝꯕꯔꯒꯤ ꯇꯥꯡ 30ꯗ ꯄꯥꯡꯊꯣꯛꯀꯗꯧꯔꯤꯕ ꯂꯝꯁꯥꯡ ꯂꯝꯖꯦꯜꯗ ꯁꯔꯨꯛ ꯌꯥꯕꯤꯌꯨ꯫ ꯋꯤꯜꯆꯤꯌꯔ ꯕꯥꯁꯀꯦꯠꯕꯣꯜ ꯐꯦꯗꯔꯦꯁꯟ ꯑꯣꯐ ꯏꯟꯗꯤꯌꯥꯅ ꯁꯤꯟꯗꯨꯅ ꯆꯍꯤ ꯑꯁꯤꯒꯤ ꯁꯦꯞꯇꯦꯝꯕꯔ 1ꯗꯒꯤ ꯍꯧꯔꯒ ꯁꯦꯞꯇꯦꯝꯕꯔ 10 ꯐꯥꯎꯕ ꯃꯙ꯭ꯌ ꯄ꯭ꯔꯗꯦꯁꯀꯤ ꯒ꯭ꯋꯥꯂꯤꯌꯔꯗ ꯂꯩꯕ ꯑꯇꯜ ꯕꯤꯍꯥꯔꯤ ꯕꯥꯖꯄꯥꯌꯤ ꯇ꯭ꯔꯦꯅꯤꯡ ꯗꯤꯁꯑꯦꯕꯤꯂꯤꯇꯤ ꯁ꯭ꯄꯣꯔꯠꯁꯇ ꯆꯠꯊꯒꯗꯧꯔꯤꯕ 9ꯁꯨꯕ National Wheelchair Basketball Championship for Men and Womenꯗ ꯁꯔꯨꯛ ꯌꯥꯔꯨꯕ ꯃꯅꯤꯄꯨꯔ ꯋꯤꯜꯆꯤꯌꯔ ꯋꯨꯃꯦꯟ ꯕꯥꯁꯀꯦꯠꯕꯣꯜꯅ ꯆꯦꯝꯄꯤꯌꯟ ꯑꯣꯏꯔꯛꯈ꯭ꯔꯦ꯫ ꯆꯦꯝꯄꯤꯌꯟꯁꯤꯞ ꯑꯗꯨꯗ ꯁꯔꯨꯛ ꯌꯥꯔꯨꯕ ꯃꯅꯤꯄꯨꯔꯒꯤ ꯋꯤꯜꯆꯤꯌꯔ ꯕꯥꯁꯀꯦꯠꯕꯣꯜ ꯅꯨꯄꯤ ꯄ꯭ꯂꯦꯌꯔ ꯅꯤꯄꯥꯜ ꯑꯃꯁꯨꯡ ꯑꯣꯐꯤꯁꯤꯌꯦꯜ ꯑꯍꯨꯝ ꯏꯝꯐꯥꯜ ꯏꯟꯇꯔꯅꯦꯁꯅꯦꯜ ꯑꯦꯌꯔꯄꯣꯔꯠꯇ ꯃꯅꯤꯄꯨꯔ ꯋꯤꯜꯆꯤꯌꯔ ꯕꯥꯁꯀꯦꯠꯕꯣꯜ ꯑꯦꯁꯣꯁꯤꯌꯦꯁꯟꯒꯤ ꯃꯤꯑꯣꯏꯁꯤꯡ, IPR director NG ꯎꯇꯝ, ꯁꯣꯁꯤꯌꯦꯜ ꯋꯦꯜꯐꯤꯌꯔꯒꯤ ꯗꯦꯄ꯭ꯌꯨꯇꯤ ꯗꯤꯔꯦꯛꯇꯔ ꯙꯅꯦꯁ꯭ꯋꯔ ꯑꯃꯁꯨꯡ ꯏꯃꯨꯡ ꯃꯅꯨꯡꯒꯤ ꯃꯤꯑꯣꯏꯁꯤꯡꯅ ꯑꯆꯝꯕ ꯈꯨꯗꯣꯜ ꯄꯤꯗꯨꯅ ꯇꯔꯥꯝꯅ ꯑꯣꯛꯈ꯭ꯔꯦ꯫ ꯇꯔꯥꯝꯅ ꯑꯣꯛꯄ ꯑꯗꯨꯒ ꯃꯔꯤ ꯂꯩꯅꯅ State Commissioner for Person with Disability Manipur W ꯕꯤꯔꯍꯔꯤꯅ ꯃꯅꯤꯄꯨꯔꯗ ꯄꯔꯁꯟ ꯋꯤꯠ ꯗꯤꯁꯑꯦꯕꯤꯂꯤꯇꯤꯁꯤꯡꯒꯤ ꯃꯔꯛꯇ ꯁꯥꯟꯅ ꯈꯣꯠꯅꯕꯒꯤ ꯂꯝꯗ ꯍꯩꯊꯣꯏ ꯁꯤꯡꯊꯣꯏꯕ ꯀꯌꯥ ꯂꯩꯔꯤ꯫ ꯁꯦꯜ ꯊꯨꯝꯒꯤ ꯐꯤꯕꯝ ꯐꯠꯇꯕꯅ ꯃꯄꯥꯟ ꯊꯣꯛꯅ ꯁꯥꯟꯅꯕ ꯉꯝꯗ꯭ꯔꯤꯕ ꯑꯁꯤ ꯀꯣꯛꯍꯟꯅꯅꯕ ꯕꯖꯦꯠ ꯍꯦꯟꯒꯠꯍꯟꯕ ꯃꯊꯧ ꯇꯥꯏ꯫ ꯍꯟꯗꯛ ꯃꯅꯤꯄꯨꯔꯒꯤ ꯅꯨꯄꯤ ꯋꯤꯜꯆꯤꯌꯔ ꯕꯥꯁꯀꯦꯠꯕꯣꯜ ꯄ꯭ꯂꯦꯌꯔꯁꯤꯡꯅ ꯎꯠꯈꯤꯕ ꯄꯔꯐꯣꯔꯃꯦꯟꯁ ꯑꯗꯨ ꯊꯣꯏꯗꯣꯛ ꯍꯦꯟꯗꯣꯛꯅ ꯁꯤꯡꯊꯥꯅꯤꯡꯉꯥꯏꯅꯤ ꯍꯥꯏꯅ ꯐꯣꯡꯗꯣꯛꯈꯤ꯫ ꯁꯔꯨꯛ ꯌꯥꯈꯤꯕ ꯇꯤꯝ ꯀꯦꯞꯇꯦꯟ ꯆꯛꯄ꯭ꯔꯝ ꯂꯣꯀꯦꯁꯣꯔꯤꯅ ꯃꯅꯤꯄꯨꯔꯒꯤ ꯑꯣꯏꯅꯗꯤ ꯄ꯭ꯔꯦꯛꯇꯤꯁ ꯇꯧꯐꯝꯒꯤ ꯈꯨꯗꯣꯡꯆꯥꯗꯕ ꯑꯃꯁꯨꯡ ꯏꯀ꯭ꯋꯤꯞꯃꯦꯟꯠꯒꯤ ꯑꯋꯥꯠꯄ ꯀꯌꯥ ꯂꯩꯔꯤ꯫ ꯃꯁꯤꯒꯤ ꯈꯨꯗꯣꯡꯆꯥꯗꯕ ꯑꯁꯤ ꯀꯣꯛꯍꯜꯂꯕꯗꯤ ꯑꯐꯕ ꯗꯤꯁꯑꯦꯕꯜ ꯄꯔꯁꯟ ꯀꯌꯥ ꯊꯣꯔꯛꯀꯅꯤ꯫ ꯃꯊꯪꯗ ꯉꯁꯤ ꯐꯪꯂꯤꯕ ꯑꯆꯤꯚꯃꯦꯟꯠ ꯑꯁꯤꯗꯒꯤ ꯍꯦꯟꯅ ꯐꯪꯅꯅꯕ ꯍꯣꯠꯅꯒꯅꯤ ꯍꯥꯏꯅꯁꯨ ꯐꯣꯡꯗꯣꯛꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀꯨꯀꯤ ꯃꯤꯂꯤꯇꯦꯟꯠꯁꯤꯡ ꯊꯤꯡꯕ ꯉꯝꯕ ꯂꯣ ꯂꯩꯇꯕ꯭ꯔꯥ, ꯃꯈꯣꯏ ꯉꯥꯛꯅꯅꯕ ꯇꯣꯈꯥꯏꯕ ꯂꯣ ꯂꯩꯔꯕ꯭ꯔꯥ ꯍꯥꯏꯅ RPI ꯑꯊꯋꯥꯂꯦꯒꯤ ꯅꯦꯁꯅꯦꯜ ꯁꯦꯀ꯭ꯔꯦꯇꯔꯤꯁꯨ ꯑꯣꯏꯔꯤꯕ ꯃꯅꯤꯄꯨꯔ ꯁ꯭ꯇꯦꯠ ꯀꯃꯤꯇꯤꯒꯤ ꯄ꯭ꯔꯁꯤꯗꯦꯟꯠ ꯃꯍꯦꯁꯣꯔ ꯊꯧꯅꯥꯎꯖꯝꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫